ꯂꯥꯏꯖꯁꯨ ꯊꯣꯛꯄꯨ ꯊꯣꯛꯈ꯭ꯔꯕꯗꯤ ꯈꯟꯗꯨꯅ ꯆꯝꯐꯨꯠ ꯃꯍꯤ ꯑꯗꯨ ꯈꯔ ꯊꯛꯑꯒ ꯒꯨꯂꯤ ꯑꯗꯨ ꯆꯥꯁꯤꯜꯂꯤ꯫ ꯑꯗꯨꯒ ꯑꯃꯨꯛ ꯇꯨꯃꯤꯟꯅ ꯑꯣꯟꯊꯣꯛꯂꯒ ꯍꯤꯞꯄꯤ꯫ ꯁꯥꯟꯇꯤꯁꯨ ꯃꯃꯧꯕꯨ ꯉꯥꯏꯍꯥꯛ ꯌꯦꯡꯂꯝꯂꯒ ꯀꯥꯗꯨꯗꯒꯤ ꯏꯕꯦꯜꯂꯩꯒ ꯊꯣꯛꯂꯛꯏ꯫ ꯅꯨꯡꯊꯤꯜ ꯄꯨꯡ 2 ꯈꯔ ꯍꯦꯜꯂꯛꯑꯦ꯫ ꯂꯣꯌꯨꯝꯕ ꯖꯤꯕꯣꯜꯕꯨ ꯀꯧꯔꯛꯏ꯫ "ꯁꯥꯔ, ꯑꯩ ꯀꯧꯕꯤꯕꯕꯨ?" ꯂꯣꯌꯨꯝꯕ: "ꯀꯥ ꯖꯤꯕꯣꯜ, ꯃꯤꯇꯤꯡ ꯇꯧꯕꯅꯤ꯫ ꯑꯣꯐꯤꯁ ꯑꯋꯥꯔ ꯂꯣꯏꯔ ꯃꯇꯨꯡꯗ ꯁ꯭ꯇꯥꯐꯁꯤꯡꯗꯨ ꯂꯣꯏꯅꯃꯛ ꯌꯥꯎꯗꯕ ꯌꯥꯔꯣꯏ ꯍꯥꯏꯅ ꯄꯥꯎ ꯈꯔ ꯄꯤꯕꯤꯆꯣ." "ꯍꯣꯏ ꯁꯥꯔ, ꯑꯩ ꯍꯥꯏꯖꯔꯨꯔꯒꯦ." ꯁꯣꯝꯗꯁꯨ ꯁꯥꯟꯇꯤ ꯉꯥꯏꯍꯥꯛ ꯂꯩꯇ ꯃꯃꯧꯕꯨ ꯌꯦꯡꯕ ꯆꯪꯉꯛꯏ꯫ ꯍꯧꯖꯤꯛꯇꯤ ꯂꯥꯏꯖꯁꯨ ꯃꯁꯥꯗꯨ ꯈꯔ ꯁꯥꯒꯠꯄ ꯍꯟꯊꯔꯦ꯫ "ꯏꯃꯥꯁꯤ, ꯑꯉꯥꯡꯗꯤ?" "ꯁꯥꯟꯇꯤ, ꯅꯅꯦꯒ ꯂꯩꯍꯧꯋꯦ꯫ ꯅꯪꯕꯨ ꯈꯔ ꯅꯨꯡꯉꯥꯏꯔꯕꯣ ꯅꯁꯥꯗꯣ?" ꯂꯥꯏꯖ: "ꯍꯣꯏ ꯏꯃꯥꯁꯤ, ꯑꯕꯨꯡ ꯑꯗꯨ ꯌꯥꯝ ꯀꯞꯈꯤꯕꯗꯨ ꯀꯩꯗꯧꯕ ꯌꯥꯎꯒꯦ?" ꯁꯥꯟꯇꯤ: "ꯀꯩꯒꯤ ꯑꯣꯏꯅꯤ, ꯃꯕꯨꯛ ꯂꯥꯝꯕꯒꯤꯅꯤꯗꯅ꯫ ꯃꯕꯨꯛ ꯊꯟꯕꯗꯒꯤ ꯁꯥꯟꯅꯔꯒ ꯂꯩꯍꯧꯔꯦ." ꯂꯥꯏꯖ: "ꯑꯣ." ꯁꯣꯝꯗꯁꯨ ꯂꯣꯌꯨꯝꯕꯅ ꯍꯥꯏꯕꯒꯤ ꯃꯇꯨꯡ ꯏꯟꯅ ꯑꯣꯐꯤꯁꯇꯨꯒꯤ ꯁ꯭ꯇꯥꯐ ꯃꯈꯩ ꯑꯗꯨ ꯃꯤꯇꯤꯡ ꯍꯣꯜꯗ ꯂꯣꯌꯨꯝꯕꯕꯨ ꯉꯥꯏꯗꯨꯅ ꯂꯩꯔꯤ꯫ ꯄꯨꯡꯈꯥꯏꯃꯨꯛ ꯂꯩꯕꯒ ꯂꯣꯌꯨꯝꯕꯁꯨ ꯍꯣꯜꯗꯨꯗ ꯆꯪꯉꯛꯏ꯫ ꯃꯈꯨꯠꯇꯁꯨ ꯐꯥꯏꯜ ꯈꯔ ꯄꯥꯏꯔꯛꯏ꯫ ꯂꯩꯔꯤꯕ ꯁ꯭ꯇꯥꯐꯁꯤꯡ ꯑꯗꯨ ꯑꯃꯃꯝꯇ ꯑꯣꯏꯅ ꯃꯨꯟꯅ ꯌꯦꯡꯉꯛꯏ꯫ ꯉꯥꯏꯍꯥꯛ ꯑꯗꯨꯝꯅ ꯌꯦꯡꯂꯝꯂꯒ ꯂꯣꯠꯇꯨꯅ ꯂꯩꯔꯝꯕ ꯑꯋꯥꯕꯁꯤꯡꯒꯤ ꯁꯛꯐꯝ ꯑꯗꯨ ꯃꯀꯥ ꯐꯣꯡꯂꯛꯏ꯫ ꯃꯈꯨꯠꯇ ꯄꯥꯏꯔꯛꯄ ꯐꯥꯏꯜ ꯑꯗꯨ ꯃꯃꯥꯡꯗ ꯂꯩꯔꯤꯕ ꯇꯦꯕꯜ ꯑꯗꯨꯗ ꯊꯥꯗꯩ꯫ ꯐꯥꯏꯜ ꯑꯗꯨꯗ ꯃꯈꯨꯠ ꯑꯗꯨ ꯊꯤꯜꯂꯤ꯫ "ꯁꯤꯒꯤ ꯐꯥꯏꯜꯁꯤ ꯀꯅꯥꯅ ꯄꯥꯏꯕꯅꯣ? ꯀꯅꯥꯅ ꯁꯨꯒꯦ? ꯀꯅꯥꯅ ꯏꯈꯠꯄꯅꯣ?" ꯇꯣꯉꯥꯟꯕ ꯐꯥꯏꯜ ꯑꯃ ꯑꯃꯨꯛ ꯄꯥꯏꯈꯠꯂꯤ꯫ "ꯁꯤꯅ ꯀꯝꯗꯧꯕꯗꯣ? ꯐꯔꯦꯅꯦ, ꯁꯤꯁꯨ ꯇꯣꯛꯈ꯭ꯔꯣ꯫ ꯆꯍꯤ ꯑꯃꯁꯨ ꯐꯥꯕ ꯅꯠꯇꯕ ꯁꯨꯞꯅꯇꯪ ꯊꯥ 2-3ꯁꯤꯗ ꯑꯁꯨꯛ ꯊꯤꯅ ꯍꯥꯟꯅꯗꯒꯤ ꯍꯟꯊꯔꯤꯕꯁꯤ, ꯑꯁꯨꯛ ꯊꯤꯅ ꯄꯩꯁꯥꯗ ꯆꯦꯟꯅꯔꯛꯂꯕꯗꯤ ꯀꯔꯤꯅꯣ ꯇꯧꯗꯣꯏꯁꯦ? ꯆꯍꯤ ꯑꯃꯗꯗꯤ ꯀꯌꯥꯅꯣ? ꯑꯝꯇ ꯄꯥꯊꯣꯛꯑꯒ ꯍꯣꯠꯂꯒ ꯌꯦꯡꯉꯨꯅꯦ, ꯀꯌꯥꯅꯣ ꯃꯥꯡꯗꯣꯏꯁꯦ?" ꯀꯝꯄꯅꯤꯁꯤꯡ, ꯐꯦꯛꯇꯔꯤꯁꯤꯡ ꯑꯣꯚꯔꯑꯣꯜꯒꯤ ꯑꯣꯏꯅ ꯆꯥꯎꯔꯥꯛꯄ ꯗꯇꯥ ꯔꯦꯀꯣꯔꯗ ꯐꯥꯏꯜꯁꯤꯡ ꯌꯦꯡꯂꯛꯄꯗ ꯁꯤ ꯌꯥꯎꯅ ꯍꯥꯟꯅꯗꯒꯤ ꯈꯦꯠꯅꯔꯛꯂꯕꯗꯤ ꯑꯃꯃꯝꯇꯒꯤ ꯑꯣꯏꯅꯗꯤ ꯀꯌꯥꯝ ꯊꯤꯅꯅꯣ ꯆꯦꯟꯅꯔꯝꯗꯣꯏꯁꯦ? ꯈꯖꯤꯛ ꯈꯔꯥꯛ ꯆꯦꯟꯅꯕꯗꯨꯗꯤ ꯑꯩꯁꯨ ꯀꯩꯁꯨ ꯈꯟꯗ꯭ꯔꯦꯅꯦ꯫ ꯈꯔ ꯈꯔ ꯎꯁꯤꯟꯅꯗ ꯂꯩꯈꯤꯕ ꯉꯥꯛꯇꯅꯤ꯫ ꯍꯟꯗꯛꯀꯤ ꯁꯤꯃꯗꯤ ꯇꯁꯦꯡꯅ ꯂꯥꯛꯏꯕ ꯁꯦꯜꯁ ꯃꯅꯨꯡꯗ ꯈꯨꯠ ꯆꯪꯉꯦ ꯍꯥꯏꯕ ꯈꯪꯉꯦ꯫ ꯍꯥꯟꯅꯁꯨ ꯈꯪꯗꯕ ꯅꯠꯇꯦ, ꯇꯨꯃꯤꯟꯅ ꯂꯩꯈꯤꯕ ꯉꯥꯛꯇꯅꯤ꯫ ꯇꯧꯔꯤꯕ ꯊꯕꯛ, ꯊꯥꯗꯔꯤꯕ ꯁꯦꯜꯁꯤꯡꯁꯤꯕꯨ ꯐꯥꯒꯤꯔꯣ? ꯄꯨꯟꯅ ꯆꯥꯎꯈꯠꯃꯤꯟꯅꯁꯦ ꯍꯥꯏꯔꯗꯤ ꯊꯕꯛꯁꯦ ꯁꯨꯕꯗ, ꯌꯦꯡꯁꯤꯟꯕꯗ ꯏꯁꯥ ꯏꯁꯥꯒꯤꯅꯦ ꯍꯥꯏꯕ ꯈꯟꯕ, ꯆꯦꯛꯁꯤꯟꯕ ꯑꯃ ꯃꯊꯧ ꯇꯥꯏ꯫ ꯑꯗꯨ ꯅꯠꯇ꯭ꯔꯕꯗ ꯅꯈꯣꯏ ꯊꯝꯕꯒꯤ ꯂꯩꯕꯒꯤ ꯀꯔꯤꯁꯨ ꯃꯊꯧ ꯇꯥꯗꯦ꯫ ꯃꯌꯥꯝ ꯑꯗꯨ ꯇꯨꯃꯤꯟ ꯇꯨꯃꯤꯟ ꯂꯩꯅꯩ꯫ ꯅꯣꯡꯃ ꯅꯣꯡꯃꯒꯤ ꯕꯤꯖꯤꯅꯦꯁ ꯑꯁꯤ ꯃꯨꯠꯊꯔꯛꯄ ꯇꯥꯕꯅꯤ꯫ ꯍꯧꯖꯤꯛꯇꯤ ꯑꯩꯁꯨ ꯇꯨꯃꯤꯟꯅ ꯂꯩꯁꯤꯜꯂꯔꯣꯏ꯫ ꯀꯝꯄꯅꯤꯁꯤꯡ, ꯐꯦꯛꯇꯔꯤꯁꯤꯡꯗꯒꯤ ꯂꯥꯛꯄ ꯁꯦꯜ ꯈꯨꯗꯤꯡꯃꯛ ꯀꯨꯞꯅ ꯌꯦꯡꯁꯤꯜꯂꯅꯤ꯫ ꯂꯥꯁ 2-3 ꯃꯟꯊꯁꯇꯒꯤ ꯍꯧꯔꯒ ꯔꯦꯀꯣꯔꯗ ꯈꯨꯗꯤꯡꯃꯛ ꯑꯃꯃꯝꯇ ꯑꯣꯏꯅ ꯌꯦꯡꯕ ꯍꯧꯔꯅꯤ꯫ ꯆꯪꯅꯤꯡꯕꯃꯇꯝ ꯆꯪꯁꯅꯨ꯫ ꯁꯤꯗ ꯑꯔꯥꯟꯕ ꯇꯧꯔꯝꯕ, ꯆꯦꯟꯅꯔꯝꯕ ꯃꯤꯗꯤ ꯉꯥꯛꯄꯤꯕ ꯉꯝꯂꯣꯏ꯫ ꯅꯥꯀꯩ ꯑꯃ ꯁꯦꯡꯗꯣꯛꯄ ꯄꯥꯝꯃꯤ ꯑꯩ꯫ ꯔꯇꯟ: "ꯁꯥꯔ, ꯑꯩ ꯄꯤꯈꯠꯅꯕ ꯇꯧꯖꯒꯦ." ꯂꯣꯌꯨꯝꯕ: "ꯊꯕꯛ ꯈꯨꯗꯤꯡꯃꯛ ꯌꯥꯝ ꯁ꯭ꯃꯨꯠ ꯑꯣꯏꯅ, ꯁꯦꯡꯅ, ꯌꯥꯝ ꯆꯨꯝꯅ ꯆꯠꯍꯟꯕ ꯄꯥꯝꯃꯤ." ꯔꯕꯤ: "ꯁꯥꯔ, ꯀꯩꯅꯣꯝꯇ..." ꯂꯣꯌꯨꯝꯕ: "ꯌꯥꯅꯤ, ꯍꯥꯏꯌꯨ." ꯔꯕꯤ: "ꯁꯥꯔ, ꯍꯥꯟꯅ ꯑꯩꯈꯣꯏꯒꯤꯁꯤꯗ ꯑꯦꯀꯥꯎꯟ ꯁꯨꯔꯝꯕ ꯑꯉꯥꯡ ꯑꯅꯤꯗꯨ ꯑꯇꯣꯞꯄ ꯃꯐꯝꯗ ꯄꯨꯈ꯭ꯔꯦ." "ꯀꯔꯤ, ꯃꯈꯣꯏꯒꯤ ꯑꯣꯐꯤꯁꯀꯤ ꯃꯃꯤꯡ ꯑꯗꯨꯕꯨ?" ꯂꯣꯌꯨꯝꯕ ꯁꯥꯎꯔ: "ꯆꯠꯈꯤꯁꯅꯨ꯫ ꯑꯩꯉꯣꯟꯗ ꯑꯗꯨꯒꯤ ꯊꯣꯏꯗꯣꯛꯅ ꯗꯔꯀꯥꯔ ꯇꯥꯗꯦ꯫ ꯇꯧꯁꯅꯨ, ꯍꯣꯠꯅꯁꯅꯨ꯫ ꯑꯗꯨꯕꯨ ꯑꯩꯒꯤ ꯊꯕꯛ, ꯑꯩꯒꯤ ꯕꯤꯖꯤꯅꯦꯁꯁꯤꯒ ꯂꯝꯕꯥ ꯄꯥꯕꯗꯤ ꯀꯅꯥ ꯑꯃꯠꯇꯒꯤ ꯃꯇꯤꯛ ꯅꯠꯇꯦ꯫ ꯕꯤꯖꯤꯅꯦꯁ ꯍꯥꯏꯁꯤꯗꯤ ꯕꯤꯖꯤꯅꯦꯁꯅꯤ꯫ ꯔꯨꯜ, ꯂꯤꯃꯤꯠ, ꯕꯥꯎꯟꯗꯔꯤ ꯍꯥꯏꯕ ꯑꯃ ꯂꯩꯇꯦ꯫ ꯇꯧꯕꯇꯕꯨ ꯍꯧꯖꯤꯛꯀꯤꯁꯤꯡꯁꯤꯗꯤ ꯈꯔ ꯅꯣꯛꯈꯤꯅꯤ꯫ ꯂꯤꯡꯈꯠꯅꯤꯡꯕ ꯂꯤꯡꯈꯠꯂꯛꯁꯅꯨ, ꯂꯥꯛꯅꯤꯡꯕ ꯂꯥꯛꯁꯅꯨ꯫ ꯑꯩꯅ ꯋꯥ ꯑꯣꯏꯅ ꯊꯥꯗꯦ꯫ ꯊꯣꯛꯅꯤꯡꯕ ꯊꯧꯗꯣꯛ ꯊꯣꯛꯁꯅꯨ꯫ ꯃꯨꯛꯅꯕ ꯀꯌꯥ ꯊꯣꯛꯂꯛꯁꯅꯨ꯫ ꯊꯣꯛꯂꯛꯄꯁꯤꯡꯗꯨ ꯊꯦꯡꯅꯒꯅꯤ꯫ ꯃꯗꯨꯗ ꯅꯤꯡꯍꯟꯅꯒꯗꯕ ꯂꯣꯌꯨꯝꯕ ꯅꯠꯇꯦ꯫ ꯅꯤꯡꯍꯟꯅꯕ ꯍꯥꯏꯕꯁꯦ ꯃꯥꯏꯊꯤꯔꯕ, ꯇꯨꯡꯒꯤ ꯑꯁꯥ ꯂꯩꯇ꯭ꯔꯕ ꯃꯤ ꯈꯛꯀꯤ ꯃꯆꯠꯅꯤ꯫ ꯂꯣꯌꯨꯝꯕꯗꯗꯤ ꯃꯥꯏꯊꯤꯔꯛꯇ꯭ꯔꯤ꯫ ꯄꯨꯟꯁꯤꯗ マイꯊꯤꯕꯁꯨ ꯌꯥꯔꯣꯏ꯫ ꯑꯩꯅ ꯇꯧꯒꯦ ꯈꯟꯈꯤꯕ ꯊꯕꯛ ꯇꯧꯗꯅꯁꯨ ꯇꯣꯛꯂꯣꯏ꯫ ꯑꯗꯨꯒ ꯑꯩꯉꯣꯟꯗꯗꯤ ꯍꯦꯟꯕ, ꯑꯩꯒꯤ ꯊꯕꯛꯇꯒꯤ ꯍꯦꯟꯅ ꯃꯃꯤꯡ ꯆꯠꯄ ꯃꯤꯁꯨ ꯂꯩꯕ ꯌꯥꯔꯣꯏ꯫ ꯑꯇꯩ ꯑꯥꯎꯠꯁꯥꯏꯗꯀꯤ ꯋꯥ ꯑꯩ ꯈꯪꯗꯦ꯫ ꯍꯦꯜꯂꯛꯀꯗꯕ ꯈꯨꯗꯤꯡꯃꯛ ꯅꯝꯊꯒꯗꯕꯅꯤ." ꯔꯕꯤ: "ꯁꯥꯔ,
ꯑꯗꯨ ꯍꯧꯖꯤꯛ ꯆꯠꯅꯔꯤꯕ ꯁꯦꯜꯁꯦ ꯑꯦꯀꯥꯎꯟꯗꯤ ꯍꯦꯅꯔꯤꯅ ꯁꯨꯕꯅꯤ ꯑꯗꯨꯒ ꯊꯕꯛꯀꯤ ꯀꯣꯟꯇꯦꯛꯀꯤ ꯁꯤꯟꯅꯕꯅ ꯕꯤꯁꯥꯜꯒꯁꯨ ꯃꯔꯝ ꯆꯥꯗꯅ ꯇꯠꯇꯅ ꯋꯥꯔꯤ ꯁꯥꯟꯅꯕ ꯄꯨꯟꯕ ꯇꯠꯇꯅ ꯎꯖꯩ ꯊꯦꯡꯅꯖꯩ ꯇꯧꯔꯤꯕ ꯃꯈꯣꯏ ꯑꯅꯤꯒꯤ ꯃꯑꯣꯡꯁꯦ ꯑꯩꯈꯣꯏꯁꯨ ꯏꯆꯤꯡ ꯆꯤꯡꯅꯩ ꯊꯕꯛ ꯂꯦꯞꯄꯁꯨ ꯄꯨꯂꯞ ꯂꯦꯞꯄꯤ ꯃꯈꯣꯏ ꯑꯅꯤꯁꯤ ꯌꯥꯝ ꯇꯣꯏꯅꯁꯨ ꯄꯨꯜꯂꯤ ꯁꯥꯔ ꯔꯇꯟ ꯁꯥꯔ ꯑꯍꯟꯅ ꯂꯩꯔꯤꯀꯥꯟꯗꯒꯤ ꯕꯤꯁꯥꯜꯒꯤ ꯃꯄꯥꯗ ꯀꯣꯟꯇꯦꯛꯀꯤ ꯊꯕꯛ ꯃꯈꯩꯗꯤ ꯁꯤꯟꯅꯩ ꯍꯥꯏ ꯍꯧꯖꯤꯛꯅ ꯕꯤꯁꯥꯜꯅ ꯔꯕꯤ ꯉꯁꯤꯁꯨ ꯍꯦꯅꯔꯤ ꯃꯈꯣꯏ ꯑꯅꯤ ꯂꯥꯛꯇꯦ ꯁꯥꯔ ꯂꯣꯌꯨꯝꯕ ꯑꯁꯨꯛ ꯀꯨꯏꯕꯁꯤ ꯑꯩꯉꯣꯟꯗ ꯍꯥꯏꯗ꯭ꯔꯤꯕꯅ ꯀꯩꯒꯤꯅꯣ ꯔꯇꯟ ꯁꯥꯔ ꯀꯣꯟꯇꯦꯛꯀꯤ ꯃꯇꯥꯡꯒꯤ ꯋꯥ ꯄꯜꯂꯨꯕꯒ ꯍꯦꯛꯇ ꯑꯣꯟꯈꯠꯂꯛꯑꯦ ꯁꯥꯔ ꯑꯍꯜ ꯂꯩꯔꯤ ꯃꯇꯝꯗꯒꯤ ꯃꯄꯥꯒ ꯄꯨꯟꯅ ꯇꯧꯈꯤꯕꯅꯤ ꯃꯄꯥꯗ ꯁꯤꯟꯅꯈꯤꯕꯅꯤ ꯑꯩꯈꯣꯏ ꯌꯥꯎꯔꯛꯀꯅꯨ ꯃꯥꯡꯅꯕ ꯀꯩꯁꯨ ꯁꯤꯂꯣꯏ ꯍꯥꯏꯗꯨꯅ ꯍꯦꯛꯇ ꯈꯣꯟ ꯆꯥꯎꯔꯛꯏ ꯑꯩꯈꯣꯏꯁꯨ ꯃꯥꯟꯅꯕ ꯇꯟꯕꯒ ꯑꯗꯨꯝ ꯁꯥꯔ ꯍꯣꯏꯅ ꯍꯦꯟꯅ ꯌꯥꯅꯈꯤꯕꯅꯤꯅ ꯍꯧꯗꯣꯛꯎꯗꯕ ꯂꯣꯌꯨꯝꯕ ꯄꯥꯕꯨꯡꯒꯤ ꯃꯇꯝꯒꯤ ꯋꯥ ꯑꯩ ꯈꯪꯗꯦ ꯍꯧꯖꯤꯛꯇꯤ ꯑꯩꯒꯤ ꯃꯇꯝꯅꯤ ꯍꯥꯟꯅꯒꯤ ꯊꯕꯛ ꯌꯥꯈꯤꯕ ꯑꯩ ꯑꯝꯇ ꯈꯪꯗꯦ ꯑꯩꯒꯤ ꯃꯇꯝꯒ ꯍꯥꯟꯅꯒꯤ ꯋꯥꯔꯤꯗꯨꯒ ꯍꯤꯔꯝ ꯑꯃꯠꯇꯗ ꯄꯨꯟꯁꯤꯟꯕ ꯊꯕꯛ ꯑꯩ ꯇꯧꯔꯣꯏ ꯑꯁꯤ ꯍꯥꯏꯗꯨꯅ ꯇꯦꯕꯜ ꯅꯥꯀꯟꯗ ꯂꯩꯔꯤꯕ ꯀꯣꯂꯤꯡ ꯕꯦꯜ ꯑꯗꯨ ꯁꯥꯎꯅ ꯍꯟꯖꯤꯟ ꯅꯝꯃꯤ ꯂꯣꯌꯨꯝꯕ ꯃꯁꯥꯗꯨ ꯉꯁꯤꯗꯤ ꯇꯦꯟꯁꯟ ꯌꯥꯝꯅ ꯂꯩꯔꯦ ꯍꯥꯏꯔꯛꯄ ꯈꯨꯗꯤꯡ ꯁꯥꯎꯅꯤꯡꯕꯒꯤ ꯃꯁꯛ ꯉꯥꯛꯇ ꯉꯥꯏꯈ꯭ꯔꯦ ꯖꯤꯕꯣꯜ ꯇꯍꯥ ꯆꯪꯉꯛꯏ ꯁꯥꯔ ꯀꯔꯤ ꯂꯣꯌꯨꯝꯕ ꯕꯤꯁꯥꯜꯗꯨ ꯍꯧꯖꯤꯛꯃꯛ ꯀꯣꯟꯇꯦꯛ ꯏꯟꯅꯕ ꯌꯥꯎꯕ ꯐꯥꯏꯜ ꯑꯗꯨ ꯄꯨꯔꯒ ꯂꯥꯛꯅꯕ ꯄꯥꯎ ꯄꯤꯈꯣ ꯖꯤꯕꯣꯜ ꯐꯅꯤ ꯁꯥꯔ ꯖꯤꯕꯣꯜꯅ ꯄꯥꯎ ꯄꯤꯈ꯭ꯔꯕ ꯃꯇꯨꯡ ꯏꯀꯥꯟ ꯀꯥꯟꯅꯗꯅ ꯕꯤꯁꯥꯜꯗꯨ ꯌꯧꯔꯛꯂꯦ ꯃꯌꯥꯝ ꯂꯩꯔꯤꯕ ꯍꯣꯜ ꯑꯗꯨꯗ ꯆꯪꯉꯛꯏ ꯕꯤꯁꯥꯜ ꯁꯥꯔ ꯐꯥꯏꯜ ꯍꯥꯏꯕꯗꯨ ꯁꯤꯗ ꯂꯩꯖꯔꯦ ꯂꯣꯌꯨꯝꯕ ꯀꯩꯅꯣ ꯌꯥꯝ ꯊꯨꯅ ꯌꯧꯔꯛꯏꯅ ꯕꯤꯁꯥꯜ ꯂꯠꯂꯤ ꯇꯧꯗꯨꯅ ꯁꯥꯔ ꯑꯩ ꯑꯣꯐꯤꯁ ꯂꯥꯛꯄꯗ ꯏꯃꯥꯟꯅꯕ ꯑꯃ ꯁꯣꯛꯄ ꯌꯥꯎꯗꯅ ꯍꯣꯁꯄꯤꯇꯥꯜꯗ ꯂꯩꯕ ꯑꯗꯨꯗ ꯂꯣꯌꯨꯝꯕ ꯕꯤꯁꯥꯜꯗ ꯃꯨꯟꯅ ꯌꯦꯡꯂꯒ ꯐꯥꯏꯜ ꯑꯗꯨ ꯂꯧꯔꯒ ꯍꯥꯡꯗꯣꯛꯇꯨꯅ ꯌꯦꯡꯉꯤ ꯉꯥꯏꯍꯥꯛ ꯌꯦꯡꯂꯕ ꯃꯇꯨꯡ ꯊꯧꯁꯥꯗꯅ ꯇꯦꯕꯜ ꯑꯗꯨꯗ ꯂꯪꯁꯤꯟꯈꯤ ꯍꯌꯦꯡꯗꯒꯤꯗꯤ ꯅꯪ ꯊꯕꯛ ꯀꯧꯔꯛꯇ꯭ꯔꯁꯨ ꯌꯥꯔꯦ ꯅꯪꯒꯤ ꯃꯊꯧ ꯇꯥꯗ꯭ꯔꯦ ꯑꯩꯒꯤ ꯊꯕꯛꯁꯤꯗ ꯑꯇꯣꯞꯄ ꯃꯐꯝ ꯑꯃ ꯍꯥꯏꯕꯗꯤ ꯅꯪꯒꯤ ꯁꯥꯐꯒꯗꯕ ꯃꯐꯝ ꯑꯃ ꯌꯦꯡꯕ ꯅꯪꯒꯤ ꯃꯍꯨꯠ ꯁꯤꯟꯅꯕ ꯁꯥꯐꯒꯗꯕ ꯊꯕꯛꯁꯤꯒꯁꯨ ꯆꯥꯟꯅꯒꯗꯕ ꯃꯤ ꯂꯩꯔꯦ ꯑꯩꯅ ꯁꯨꯝ ꯌꯦꯡꯕꯗ ꯎꯕꯗ ꯈꯪꯕꯗ ꯅꯪ ꯁꯤꯟꯅꯔꯤꯕ ꯊꯕꯛꯁꯤꯒ ꯅꯪꯒ ꯆꯥꯟꯅꯗ꯭ꯔꯦ ꯕꯤꯁꯥꯜ ꯁꯥꯔ ꯑꯩ ꯒ꯭ꯌꯥꯟ ꯑꯃ ꯂꯣꯌꯨꯝꯕ ꯅꯣꯛꯐꯦꯠ ꯇꯧꯅ ꯀꯣꯟꯅ ꯇꯞꯅ ꯇꯥꯔꯛꯀꯅꯤ ꯃꯇꯝꯗꯣ ꯑꯗꯨ ꯉꯥꯏꯔꯣ ꯑꯗꯨꯒ ꯑꯃꯅ ꯑꯩꯅ ꯌꯥꯗꯕ ꯃꯤꯗꯤ ꯃꯈꯥ ꯇꯥꯅ ꯊꯝꯃꯒꯤ ꯉꯥꯛꯄꯤꯕꯒꯤ ꯍꯥꯏꯕꯗꯣ ꯁꯦꯀꯦꯟ ꯆꯥꯟꯁ ꯄꯤꯕ ꯃꯇꯝ ꯂꯩꯇꯦ ꯅꯪ ꯌꯧꯈꯤꯕ ꯌꯥꯔꯅꯤ ꯕꯤꯁꯥꯜ ꯋꯥ ꯃꯈꯥ ꯇꯥꯔꯝꯗ ꯃꯐꯝ ꯑꯗꯨ ꯊꯥꯗꯣꯛꯇꯨꯅ ꯆꯠꯈꯤ ꯄꯨꯡꯗꯤ ꯑꯁꯨꯝ ꯍꯧꯖꯤꯜꯂꯛꯈꯤ ꯐꯅ ꯊꯦꯡꯂꯐꯥꯎ ꯃꯆꯥ ꯍꯜꯂꯛꯇꯕꯗꯨꯗ ꯄꯥꯈꯠꯂꯤ ꯑꯗꯨꯕꯨ ꯃꯌꯥꯝꯁꯨ ꯌꯥꯎꯔꯤꯕꯅꯤꯅ ꯊꯣꯏꯅ ꯍꯦꯟꯅ ꯅꯨꯡꯁꯥ ꯊꯤꯔꯨꯗꯦ ꯁꯥꯟꯇꯤ ꯐꯣꯟꯁꯨ ꯑꯣꯞ ꯂꯩ ꯀꯩꯗꯧꯔꯕꯅꯣ ꯃꯗꯨꯕꯨ ꯊꯣꯏꯕꯤ ꯏꯃꯨꯡꯁꯨ ꯄꯣꯊꯥꯔꯣ ꯑꯉꯥꯡꯁꯤꯁꯨ ꯇꯨꯝꯃꯦ ꯃꯄꯥꯒꯤ ꯐꯃꯨꯡꯁꯤꯗ ꯊꯝꯕꯤꯔꯝꯂꯒꯦ ꯂꯥꯏꯖꯥ ꯌꯥꯅꯤ ꯏꯃꯥꯁꯤ ꯑꯩ ꯇꯞꯅ ꯐꯖꯅ ꯇꯨꯝꯈ꯭ꯔꯀꯥꯟꯗ ꯃꯄꯥꯒꯤ ꯃꯅꯥꯛꯇ ꯊꯥꯡꯖꯤꯟꯕꯤꯔꯒꯦ ꯁꯥꯟꯇꯤ ꯍꯣ ꯐꯔꯦ ꯏꯃꯥꯁꯤꯁꯨ ꯄꯣꯊꯥꯔꯨꯔꯒꯦ ꯅꯪꯁꯨ ꯅꯁꯥꯗꯣ ꯈꯖꯤꯛ ꯐꯔꯕꯅꯤꯅ ꯂꯥꯏꯖꯥ ꯍꯣꯏ ꯏꯃꯥꯁꯤ ꯃꯅꯦꯝ ꯊꯣꯛꯈ꯭ꯔꯕ ꯃꯇꯨꯡ ꯉꯥꯏꯍꯥꯛ ꯂꯩꯕꯒ ꯂꯥꯏꯖꯥꯁꯨ ꯃꯁꯥꯗꯨ ꯁꯥꯒꯠꯄ ꯍꯟꯊꯔꯛꯄꯒ ꯍꯤꯗꯥꯛ ꯆꯥꯈꯤꯕꯗꯨꯒ ꯑꯉꯥꯡ ꯑꯗꯨ ꯀꯣꯜꯂꯒ ꯐꯖꯅ ꯇꯨꯝꯊꯈ꯭ꯔꯦ ꯉꯥꯏꯍꯥꯛꯀꯤ ꯃꯇꯨꯡ ꯃꯌꯥꯝꯁꯨ ꯍꯜꯂꯛꯂꯦ ꯂꯣꯌꯨꯝꯕꯁꯨ ꯃꯥꯒꯤ ꯀꯥꯗ ꯆꯪꯉꯛꯏ ꯃꯁꯥ ꯑꯗꯨꯗꯤ ꯇꯦꯟꯁꯟ ꯑꯃꯗ ꯑꯗꯨꯃꯛ ꯂꯩꯔꯤꯕꯅꯤ ꯕꯦꯛ ꯑꯗꯨ ꯇꯦꯕꯜ ꯃꯊꯛꯇꯨꯗ ꯊꯝꯃꯤ ꯑꯗꯨꯒ ꯀꯣꯆꯇꯨꯗ ꯃꯁꯥ ꯑꯗꯨ ꯐꯝꯊꯔꯛꯏ ꯉꯥꯏꯍꯥꯛ ꯐꯝꯂꯕ ꯃꯇꯨꯡ ꯍꯧꯒꯠꯇꯨꯅ ꯀꯥꯗ ꯆꯪꯉꯛꯏ ꯐꯃꯨꯡꯗ ꯃꯆꯥ ꯂꯩꯔꯝꯗꯕꯗꯨꯗ ꯑꯃꯨꯛꯀ ꯍꯦꯟꯅ ꯃꯩꯊꯛꯇꯒꯤ ꯍꯩꯔꯔꯦ ꯊꯪꯅꯕ ꯐꯃꯨꯡꯗꯨꯗ ꯇꯨꯝꯂꯤꯕ ꯂꯥꯏꯖꯕꯨ ꯃꯃꯤꯠꯅ ꯈꯥꯅ ꯁꯥꯎꯅ ꯌꯦꯡꯂꯛꯏ ꯑꯗꯨꯒ ꯀꯥꯗꯨꯗꯒꯤ ꯊꯣꯛꯂꯛꯏ ꯁꯥꯐꯨ ꯀꯟꯅ ꯑꯃꯨꯛꯇꯪ ꯊꯣꯡ ꯑꯗꯨ ꯊꯤꯡꯖꯤꯜꯂꯝꯃꯒ ꯃꯃꯥꯒꯤ ꯃꯅꯥꯛꯇ ꯂꯥꯛꯏ ꯂꯥꯏꯖꯁꯨ ꯃꯈꯣꯜꯗꯨꯗ ꯍꯧꯒꯠꯂꯛꯏ ꯀꯅꯥꯁꯨ ꯂꯩꯕ ꯆꯪꯉꯛꯄꯗꯤ ꯎꯗꯦ ꯉꯥꯏꯍꯥꯛ ꯈꯟꯖꯔꯤꯉꯩ ꯃꯈꯥꯗ ꯂꯣꯌꯨꯝꯕꯅ ꯃꯃꯥ ꯀꯧꯔꯤꯕꯗꯨ ꯇꯥꯔꯗꯨꯅ ꯃꯥꯁꯨ ꯀꯩꯗꯧꯕ ꯌꯥꯎꯔꯕꯅꯣ ꯈꯟꯅ ꯇꯞꯅ ꯍꯧꯒꯠꯂꯒ ꯊꯣꯛꯂꯛꯏ ꯁꯥꯟꯇꯤ ꯀꯩꯗꯧꯔꯤ ꯏꯕꯨꯡꯉꯣ ꯀꯌꯥꯝ ꯀꯨꯏꯔꯒꯦ ꯅꯪꯕꯨ ꯍꯜꯂꯛꯄ ꯑꯩꯁꯨ ꯇꯨꯝꯊꯔꯨꯔ ꯃꯥꯜꯂꯦꯅꯦ ꯈꯪꯍꯧꯗ꯭ꯔꯦꯅꯦ ꯂꯣꯌꯨꯝꯕ ꯁꯥꯎꯅ ꯑꯉꯥꯡꯗꯤ
Santi. Kaidauri ibungo, nangni isau saubugum tawridubo, kaidauba yaurabage? Loyomba, yare mama, ai pumnamak khange. Kanana kari khali, kanana kaidauri, kari pamli, loina khange. Santi, kari nomi, koka inga ngaureda aidi. Gyan tanaba amukta hayuse. Loyomba, maana yumsida leirise karigidamagno. Yumsigi fanabani, angansigidamagni haiduna, nasagi wa amata tabida, yabidana sinkiba natro. Leiriba mayamsigi mangdana minungsu chawbi, nungdana ama. Malakpadagi aisu manglabane. Laijasu loina tari hairiba singadu. Santi, imongna kari tawramlage. Ishu kaidawre habano. Kanagi kari mangnaba thoibina tawramabage. Loyumba sauna. Mama, kangkat kano. Mabu kangkat kano. Maduna kona mama busu ningamdaba mayam la oi haningai leite. Aina nahana sithokani haiduna luhongbasi yakidaba natro. Hausiti kari sarage. Angang sibu yengsinbinaba haiduna thamkiba natro. Hausiti angang sisu hana yengdraba natro. Mitomna kaidawnungda angang se mabuk thoki machani khanduna ningthina yengsinbiroi. Nawyokna konbiroi. Hausiti nongma nongmagi asangba masakto takthokchakledana. Atombina kaidawnungda minungsi leiba haunade. Minungsi kongoi. Magi oija oithak kanaba phanglaga ma nungairaga loire. Singaktane. Yengo leikha taraklaba nacha aigi punsise yenglaga ima nang peluko kadaino anga adu biro ai isa aduga tumina mafam amada leikhage ma leiba yumsida ai leiroi angang su thamlo. Laiza taba ngamlaktra kada sangai mamaya dumonda mensinduna makon thoktana kappi. Loyumbagi wahai adu anjin anjin thamoida thinglare. Huchelaba wahai aduna laizagi thamoigi mafam kudin chaina pirare. Tumliba angangduda yengja machindu mensinjaduna wana kapli. Santi, ibungo wahaido yamna kannale. Nangi wahaiduna mama macha sukungsinana loina jaribasai sambal khaba oina thokani nipa macha. Loyumba, yare mama, ai kemta tanindre. Angang loge, ai changage. Santi, karino ni masibo. Ngaiko, nang kata de changurabra. Isu ga imoga tumahubadu nang ude khangde. Mathong maram khangdana. Nang nahalaga pamdi yaningde haiduna. Hekta imoda marala mayam ama siriba. Adu phajadaba wahi tarakani khaludaba. Mayam ama nang ngasi haiba ngangliba singse. Karinoba madugo lusingba amagi thonglo. Mamadi nangse matik chaba misak amani haiduna chawthoklubani. Adubu nangna ngasi sizinariba khondadodi matik chaba mi amagi khonda nate. Achumba aranba afaba kachak fawba uba ngamdriba nangsibu karino. Asi yona nangna hongi ibasibu karino. Mamagi wahai adu tabada Loyumba wahai tawrambadu tumin laiki. Tasengna ma yenglude hanadagisu hauna nungdang angang adu laijaga tuminaba leminaba ukhidri. Madumakna ngasisu maga leminaramgani haibagi asa tawrudabani. Thabaki matha mayamduga angang leiramdabadudaga asawba hemanbadagi thokiba ngaktani. Khantharubada magi asoibani khangjarei. Santi onthokpanidako imagi ibungo nangse. Asi hairamlaga mamogi ka tamna kakhatki. Mamongna kaplaga leirambaduda khudingmak khangle. Takre haiba aduma khangle. Mamongbu ningthina thembirakli. Pukning phathabirakli. Loyumbasu sangai. Masa sangakpaduda wa amata hairamda Santi kadudagi tholai. Loyumbasu maral lanba kaubanina khaji khautak sai. Kuina panthaduna mafamduda leiba ngamdra male. Kadudagi thoktuna terrace tamna karai. Ngaihak tumin famduna lei. Hana kuina famlaba matung kada amuk changaklaga laijana hipliba famungduda yenglai. Ure angang aduga ningaidana tumduna leiribadu. Ma
ꯃꯥꯁꯨ ꯉꯥꯏꯍꯥꯛ ꯌꯦꯡꯂꯝꯂꯒ ꯐꯃꯨꯡ ꯀꯥꯈꯠꯇꯨꯅ ꯇꯨꯝꯈ꯭ꯔꯦ꯫ ꯂꯥꯏꯖꯗꯤ ꯇꯨꯝꯕ ꯅꯠꯇ꯭ꯔꯤ꯫ ꯑꯉꯥꯡ ꯑꯗꯨ ꯃꯨꯟꯅ ꯃꯄꯤ ꯇꯥꯅ ꯌꯦꯡꯖꯗꯨꯅ ꯑꯗꯨꯃꯛ ꯍꯤꯞꯂꯤ꯫ ꯑꯌꯨꯛꯀꯤ ꯃꯇꯝꯅꯤ꯫ ꯅꯍꯥꯟ ꯃꯈꯩꯗꯤ ꯀꯧꯅ ꯉꯥꯡꯅꯗ꯭ꯔꯕꯁꯨ ꯀꯣꯐꯤ ꯄꯤꯕ ꯑꯗꯨꯝ ꯀꯥꯔꯛꯄꯅꯤ꯫ ꯑꯗꯨꯕꯨ ꯉꯁꯤꯒꯤꯗꯤ ꯁꯨꯡꯀꯥ ꯀꯥꯔꯛꯇꯦ꯫ ꯁꯥꯟꯇꯤ, ꯅꯪꯕꯨ ꯅꯁꯥꯗꯨꯕꯨ ꯈꯔ ꯅꯨꯡꯉꯥꯏꯔꯕꯣ? ꯅꯅꯦꯍꯣꯏ ꯂꯩꯔꯤ ꯃꯌꯥꯝꯁꯤꯕꯨ ꯃꯈꯣꯏꯅ ꯇꯧꯖꯅꯤ, ꯄꯣꯊꯥꯔꯣ ꯏꯃꯧꯁꯤꯗꯤ꯫ ꯂꯥꯏꯖ ꯀꯔꯤꯁꯨ ꯈꯨꯝꯂꯛꯇꯦ꯫ ꯃꯥꯒꯤ ꯇꯧꯐꯝ ꯊꯣꯛꯄꯗꯨ ꯑꯗꯨꯝ ꯇꯧꯔꯤ꯫ ꯆꯥꯛ ꯌꯦꯟꯁꯥꯡ ꯊꯣꯡꯕꯗꯨꯁꯨ ꯂꯣꯏꯁꯤꯜꯂꯒ ꯃꯌꯥꯝꯒꯤ ꯐꯖꯅ ꯁꯦꯝ ꯁꯥꯗꯨꯅ ꯅꯤꯡꯊꯤꯅ ꯊꯝꯂꯝꯃꯦ꯫ ꯑꯗꯨꯒ ꯑꯃꯨꯛ ꯃꯥꯒꯤ ꯀꯥꯗ ꯀꯥꯈꯠꯂꯛꯏ꯫ ꯂꯣꯌꯨꯝꯕꯁꯨ ꯐꯃꯨꯡꯗꯨꯗ ꯑꯉꯥꯡ ꯃꯆꯥ ꯑꯗꯨꯒ ꯁꯥꯟꯅꯔꯝꯕꯗꯨ ꯃꯥ ꯆꯪꯉꯛꯄ ꯎꯕꯗ ꯍꯥꯏꯐꯦꯠ ꯌꯦꯡꯂꯛꯏ꯫ ꯉꯥꯏꯍꯥꯛꯀꯤ ꯃꯇꯨꯡ ꯂꯥꯏꯖ ꯃꯐꯤ ꯍꯣꯡꯕ ꯂꯣꯏꯁꯤꯟꯕ ꯂꯣꯏꯔꯗꯨꯅ ꯀꯥꯗꯨꯗꯒꯤ ꯑꯃꯨꯛ ꯊꯣꯛꯈꯤ꯫ ꯁꯥꯟꯇꯤ, ꯍꯩꯃꯥ, ꯅꯪꯕꯨ ꯊꯕꯛ ꯆꯠꯀꯗꯣꯏꯔꯣ? ꯅꯁꯥꯗꯣ ꯐꯖꯅ ꯀꯟꯈꯠꯄꯁꯨ ꯑꯣꯏꯗ꯭ꯔꯤ꯫ ꯅꯣꯡ ꯅꯤꯅꯤꯁꯤꯗꯤ ꯆꯠꯈꯤꯅꯨꯅꯦ꯫ ꯆꯥꯛꯁꯨ ꯆꯥꯗꯦ ꯅꯪ ꯇꯧꯔꯤꯁꯤꯕꯨ꯫ ꯂꯥꯏꯖ, ꯏꯃꯥꯁꯤ, ꯑꯩ ꯀꯩꯁꯨ ꯇꯧꯗ꯭ꯔꯦ꯫ ꯆꯠꯇ ꯌꯥꯗꯕꯁꯨ ꯑꯣꯏꯔꯦ, ꯑꯗꯨꯒꯤꯅꯦ ꯏꯃꯥꯁꯤ꯫ ꯏꯕꯦꯜꯂꯩ, ꯆꯥꯛꯁꯤ ꯈꯔ ꯆꯥꯈꯣꯅꯦ ꯏꯃꯧ ꯏꯕꯦꯝꯃ꯫ ꯂꯥꯏꯖ, ꯌꯥꯔꯅꯤꯌꯦ, ꯑꯩ ꯆꯥꯅꯤꯡꯗ꯭ꯔꯦ꯫ ꯏꯃꯥꯁꯤ, ꯑꯩ ꯆꯠꯂꯨꯈꯤꯒꯦ꯫ ꯃꯅꯦꯝꯅ ꯃꯅꯝ ꯅꯝꯕꯤꯗꯨꯅ ꯃꯄꯥꯟꯗ ꯊꯣꯛꯂꯛꯏ꯫ ꯅꯥꯎꯇꯣꯜ, ꯏꯇꯩꯃ, ꯊꯕꯛ ꯆꯠꯄ ꯊꯣꯛꯂꯛꯑꯕꯣ? ꯑꯜꯐꯥꯒ ꯅꯦꯁꯜꯒꯗꯨ ꯂꯣꯏꯁꯤꯜꯂꯕ ꯖꯥꯠꯂꯥ? ꯏꯃꯥꯁꯤꯅꯦ ꯏꯇꯩꯃ ꯊꯕꯛ ꯊꯤꯟꯕꯒꯤ ꯅꯍꯥꯟ ꯍꯥꯏꯅꯕꯅꯦ꯫ ꯑꯩ ꯃꯈꯣꯏ ꯑꯅꯤꯗꯨ ꯂꯣꯏꯔꯕ ꯑꯃꯨꯛꯇ ꯍꯪꯂꯨꯈꯤꯒꯦ꯫ ꯂꯥꯏꯖ, ꯌꯥꯔꯅꯤꯌꯦ ꯅꯥꯎꯇꯣꯜ, ꯑꯩ ꯏꯇꯣꯝꯇ ꯑꯗꯨꯝ ꯆꯠꯀꯦ꯫ ꯑꯩ ꯀꯅꯥꯝꯇꯗ ꯂꯥꯜꯂꯨꯗꯦ, ꯑꯁꯣꯏꯕ ꯇꯧꯔꯨꯗꯦ꯫ ꯑꯗꯨꯅ ꯏꯇꯣꯝꯇ ꯆꯠꯄꯗ ꯆꯤꯡꯅꯕ ꯑꯀꯤꯕ ꯂꯩꯇꯦ꯫ ꯃꯔꯥꯜ ꯂꯩꯕ ꯃꯤꯕꯨ ꯐꯅ ꯈꯟꯕ ꯉꯝꯗꯕ ꯃꯤ ꯈꯛꯇꯅ ꯃꯤꯄꯨꯝ ꯈꯨꯗꯤꯡꯃꯛ ꯆꯤꯡꯅꯕ ꯑꯀꯤꯕ ꯄꯣꯛꯄꯅꯤ꯫ ꯑꯁꯤꯈꯛ ꯍꯥꯏꯔꯝꯃꯒ ꯒꯦꯠꯇꯨ ꯍꯥꯡꯉꯤ꯫ ꯑꯗꯨꯒ ꯑꯃꯨꯛ ꯈꯥꯝꯗꯨꯅ ꯂꯩꯔꯤꯕ ꯃꯥꯒꯤ ꯒꯥꯔꯤꯗꯨ ꯊꯧꯗꯣꯛꯏ꯫ ꯒꯥꯔꯤꯗꯒꯤ ꯀꯨꯝꯃꯛꯀꯦ ꯇꯧꯕꯒ, ꯇꯣꯝꯕ, ꯃꯦꯗꯥꯝ, ꯌꯥꯔꯅꯤꯌꯦ, ꯑꯩ ꯇꯧꯍꯧꯔꯒꯦ꯫